ꯃꯌꯥꯝ ꯉꯁꯤꯁꯨ ꯌꯥꯝ ꯏꯟꯇꯔꯦꯁꯇꯤꯡ ꯑꯣꯏꯕ ꯑꯅꯧꯕ ꯚꯤꯗꯤꯑꯣ ꯑꯃ ꯄꯨꯔꯒ ꯂꯥꯛꯆꯔꯦ ꯑꯗꯣ ꯑꯩꯒꯤ ꯚꯤꯗꯤꯑꯣꯁꯦ ꯍꯧꯗ꯭ꯔꯤꯉꯩꯗ ꯃꯌꯥꯝꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕ ꯀꯥꯎꯕꯤꯔꯝꯒꯅꯣ ꯁꯕꯁꯀ꯭ꯔꯥꯏꯕ ꯁꯣꯏꯗꯅ ꯇꯧꯕꯤꯔꯝꯃꯣ ꯑꯗꯣ ꯃꯌꯥꯝ ꯉꯁꯤ ꯑꯩꯅ ꯊꯣꯡꯒꯗꯧꯔꯤꯕ ꯃꯊꯦꯜꯁꯦ ꯑꯩꯈꯣꯏꯒꯤ ꯄꯣꯆ ꯑꯦꯒ ꯑꯩꯈꯣꯏ ꯌꯦꯔꯨꯝꯁꯦ ꯑꯗꯨꯝ ꯑꯩꯈꯣꯏ ꯑꯍꯟ ꯑꯗꯒꯤꯗꯤ ꯑꯉꯥꯡ ꯂꯣꯏꯅ ꯆꯥꯕ ꯌꯥꯕ ꯑꯗꯨꯒꯨꯝꯕ ꯃꯈꯜꯒꯤ ꯃꯊꯦꯜꯅꯤ ꯉꯁꯤ ꯊꯣꯡꯒꯗꯧꯔꯤꯕꯁꯦ ꯑꯗꯣ ꯑꯩꯈꯣꯏꯅ ꯉꯁꯤ ꯊꯣꯡꯒꯗꯧꯔꯤꯕ ꯑꯩꯈꯣꯏꯒꯤ ꯄꯣꯆ ꯑꯦꯒꯁꯦ ꯑꯩꯈꯣꯏꯅ ꯑꯗꯨꯝ ꯕ꯭ꯔꯦꯛꯐꯥꯁꯇ ꯅꯠꯇ꯭ꯔꯒ ꯏꯚꯤꯅꯤꯡꯗ ꯑꯣꯏꯔꯁꯨ ꯑꯗꯨꯝ ꯆꯥꯕ ꯌꯥꯏ ꯑꯉꯥꯡꯒꯤꯗꯃꯛꯇꯗꯤ ꯃꯁꯦ ꯑꯩꯈꯣꯏ ꯍꯛꯆꯥꯡ ꯌꯥꯝ ꯐꯕ ꯑꯗꯨꯒꯨꯝꯕ ꯃꯈꯜꯒꯤ ꯑꯦꯒꯅꯦ ꯑꯗꯨꯒ ꯑꯩꯅ ꯉꯁꯤ ꯂꯧꯖꯔꯤꯁꯦ ꯑꯦꯒ 3 ꯑꯃ ꯂꯧꯖꯔꯦ ꯑꯗꯨꯒ ꯂꯦꯇꯁ ꯈꯔ ꯑꯃ ꯂꯧꯖꯔꯦ ꯑꯗꯨꯒ ꯑꯩꯈꯣꯏ ꯚꯤꯅꯦꯒꯔ स्पून अमा लौजरे होरेन इसिंग दा हामनबा अदो इना इसिंगसे सिदा अखोय अदुम आइना मयामगी टाइम अखोय खरा अदुम कैनो तौनगाय सेव ओइनबा हाइदना इना सिदा साहलगा अदुम थम्मे अदो अखोय कमाय तौगे हाइबदो मयाम दै उजरागे मयाम कोइना इसिंगसे सौरे इसिंग सौबजाय नो साबि विनेगर जे समाना खरा हाचले समाना थम्गे मैजे मुथलगे ना हमारे मैजे मुथलगे मैम अदुगी मतुंग मैम कोइना अखोयगी सिना विनेगर हापा लोसे तोंगाना थम्मे अदुगा अखोयगी सिदा एग से आइना थुगायरगा एग 3 जे सिगी बाउ तोंगा तोंगा बसिदा आइना हापतोइने दो हापतिङैगी ममांग सिदा आइना इसिंग खितंग समाना इसिंग जे लौरबा इसिंग जे समाना खर लौरगे मैं लौरे इसिंग से अदुगी मतुंगदा अखोइना येरुम से थुगायरबा ये मुझे समाना हापे ये मुझे समाना लेगे मैम अखोइना मयामना येरुमसे अखोइगी ब्राउन एग सिने हेनदी हावे अखोइगी व्हाइट एग तगिदी साइ इसिंगजे समाना लैबे इसिंगसिदा अखोइना इसिंगजे अखोइना मैजे मुथलगा समाना थम्बा अदु नत्रदि अखोइना इसिंगजे सौरिङैदा हापचनबोइ तादि अखोइगी येरुमसे लोइनामा अखोइगी चाइथोखरगा कैनो तौदबा पोच एग सेमबा ngamdaba अदुना अखोइना समाना इसिंगजे समाना हाना सालगा समाना थम्मे अदुगी मतुंगदा समाना हाइजले सिब्रेन मथंदा मयाम अदुम अखोइगी मसादा तासनजरकदोइनी समाना लैरे अदुगा अखोइना समाना मिनिट 2 खुमजलगा थम्बीबा मैम खोइ ngसाइगिदो समाना लैरे सी सेकेंड 30 दने अदो खोइना मु खोइगी मिनिट अमगा तंखाय अमा लैगेदबा वाली समाना लैये मैम खोइ ngसाइगिदो मिनिट 2 फाग्रे समाना लैरे समाना लैर मतुंगदा अखोइना पिकना अमु इसिंगसे अखोइ सौ ngसाइगिदो इसिंगजे अखोइना सुंसोक सौहनबा नते इसिंगजे अखोइ सौरो थम्बा इसिंगदुदने अखोइना ngसाइ हापखिबा एगसे अदो हौजिक आइगी कैनोसे मैजे थागजरागे मैं अखोइना मैसे यामना कैनो तौबा पूरा डाउन थम्बा 100 ता थम्बाइना अदु नत्रदि अखोइगी याम सौगलकांदा अखोइ सिगे मुसे लोइ गाइगिदोइने अदु हतमना मखुम सुमाइना हांदोपिरनी
ꯃꯈꯨꯝꯁꯦ ꯑꯩꯈꯣꯏꯅ ꯂꯣꯜꯂꯔꯣꯏ ꯁꯨꯃꯥꯏꯅ ꯂꯩꯔꯅꯤ ꯑꯗꯣ ꯑꯩꯈꯣꯏꯅ ꯍꯧꯖꯤꯛ ꯁꯤꯒꯤꯁꯦ ꯑꯩꯈꯣꯏꯅ ꯏꯁꯤꯡꯗ ꯁꯨꯃꯥꯏꯅ ꯁꯧꯍꯜꯂꯛꯄꯁꯦ ꯁꯥꯍꯟꯕꯁꯦ ꯑꯩꯈꯣꯏꯅ ꯃꯤꯅꯤꯠ 2 ꯑꯃꯨꯛ ꯊꯝꯗꯣꯏꯅꯦ ꯃꯌꯥꯝ ꯑꯩꯈꯣꯏ ꯍꯧꯖꯤꯛꯀꯤꯗꯣ ꯃꯤꯅꯤꯠ 2 ꯐꯥꯈ꯭ꯔꯦ ꯏꯁꯤꯡꯗ ꯁꯥꯍꯟꯕꯅ ꯃꯤꯅꯤꯠ 2 ꯑꯗꯨꯒ ꯑꯩꯈꯣꯏꯅ ꯏꯁꯤꯡ ꯁꯧꯔ ꯃꯇꯨꯡꯗ ꯌꯦꯔꯨꯝꯁꯦ ꯍꯥꯞꯆꯤꯜꯂꯒ ꯃꯤꯅꯤꯠ 2 ꯑꯃ ꯊꯝꯕꯅꯦ ꯑꯗꯨꯒ ꯁꯤ ꯍꯧꯖꯤꯛ ꯃꯨꯊꯠꯆꯔꯛꯑꯒꯦ ꯑꯗꯣ ꯑꯩꯈꯣꯏ ꯁꯤ ꯃꯨꯊꯠꯂꯕ ꯃꯇꯨꯡꯗ ꯑꯩꯈꯣꯏꯅ ꯌꯦꯔꯨꯝꯁꯦ ꯑꯩꯈꯣꯏꯒꯤ ꯉꯁꯥꯏꯒꯤ ꯁꯤꯒꯤ ꯂꯦꯇꯁꯁꯤꯗ ꯍꯥꯞꯆꯤꯜꯂꯕ ꯌꯥꯝ ꯇꯞꯅ ꯂꯧꯈꯠꯀꯗꯕꯅꯦ ꯃꯌꯥꯝ ꯍꯥꯏꯗꯤ ꯑꯩꯈꯣꯏꯅ ꯌꯦꯔꯨꯝꯁꯦ ꯄꯣꯠꯁꯦꯒꯤꯗꯤ ꯌꯥꯝ ꯀꯥꯏꯒꯟꯕꯅꯤꯅ ꯁꯨꯃꯥꯏꯅ ꯂꯩꯔꯦ ꯃꯇꯨꯡꯗ ꯃꯁꯤꯁꯨ ꯑꯃꯨꯛ ꯁꯨꯃꯥꯏꯅ ꯂꯩꯔꯦ ꯃꯁꯤ ꯑꯃꯨꯛ ꯂꯧꯈꯠꯂꯒꯦ ꯑꯩꯈꯣꯏꯅ ꯌꯥꯔꯤꯈꯩ ꯂꯦꯡꯍꯟꯗꯕ ꯍꯥꯏꯗꯤ ꯃꯅꯨꯡꯗ ꯂꯩꯔꯤꯕ ꯑꯦꯛ ꯌꯣꯛꯁꯦ ꯑꯩꯈꯣꯏꯒꯤ ꯍꯥꯐ ꯕꯣꯏꯜꯅꯦ ꯑꯗꯨꯗꯨꯅ ꯑꯩꯈꯣꯏꯅ ꯍꯦꯛ ꯂꯦꯡꯈꯤꯕꯗ ꯀꯩꯅꯣꯁꯦ ꯑꯩꯈꯣꯏꯒꯤ ꯌꯣꯛꯁꯤꯡꯁꯦ ꯃꯥꯡꯈꯤꯗꯣꯏꯅꯦ ꯑꯗꯣ ꯁꯨꯃꯥꯏꯅ ꯂꯩꯔꯦ ꯃꯌꯥꯝ ꯌꯦꯡꯕꯗ ꯌꯥꯝ ꯐꯖꯩ ꯑꯗꯣ ꯑꯩꯈꯣꯏ ꯃꯌꯥꯝꯅ ꯁꯤꯗ ꯑꯗꯨꯝ ꯑꯩꯈꯣꯏꯒꯤ ꯑꯇꯣꯞꯄ ꯑꯩꯈꯣꯏꯒꯤ ꯕꯥꯜꯁꯥꯃꯤꯛ ꯚꯤꯅꯦꯒꯔꯒꯨꯝꯕ ꯑꯗꯒꯤ ꯑꯗꯨꯝ ꯑꯩꯈꯣꯏꯅ ꯁꯣꯌꯥ ꯁꯣꯁꯀꯨꯝꯕ ꯐꯤꯁ ꯁꯣꯁꯀꯨꯝꯕ ꯏꯁꯤꯡꯗ ꯈꯔ ꯊꯤꯠꯂꯒ ꯑꯗꯨꯝ ꯑꯩꯈꯣꯏꯅ ꯑꯗꯨꯝ ꯍꯥꯞꯄꯒ ꯁꯣꯁ ꯑꯣꯏꯅ ꯑꯗꯨꯝ ꯆꯥꯕꯁꯨ ꯌꯥꯏ ꯑꯗꯣ ꯑꯉꯥꯡꯈꯩꯒꯤꯗꯤ ꯁꯨꯃꯥꯏꯅ ꯑꯗꯨꯝ ꯃꯁꯥ ꯑꯗꯨꯝ ꯐꯩꯌꯦꯁꯦ ꯑꯗꯨꯝ ꯁꯨꯃꯥꯏꯅ ꯑꯗꯨꯝ ꯄꯤꯖꯕ ꯌꯥꯏ ꯑꯗꯣ ꯁꯤꯅꯤ ꯃꯌꯥꯝ ꯉꯁꯤꯒꯤ ꯑꯩꯈꯣꯏꯒꯤ ꯄꯣꯠꯆꯦꯛꯁꯦ ꯌꯦꯡꯕꯗꯁꯨ ꯑꯗꯨꯝ ꯌꯥꯝ ꯐꯖꯩ ꯑꯗꯣ ꯁꯤꯒꯤ ꯄꯣꯠꯆꯦꯛꯁꯦ ꯁꯥꯕꯗ ꯈꯔꯗꯤ ꯃꯌꯥꯝ ꯑꯩꯈꯣꯏꯒꯤ ꯈꯔꯗꯤ ꯀꯩꯅꯣ ꯆꯪꯉꯦ ꯑꯩꯈꯣꯏ ꯈꯔ ꯑꯩꯈꯣꯏꯒꯤ ꯂꯦꯕꯔ ꯈꯔ ꯆꯪꯕ ꯍꯥꯏꯕꯗꯤ ꯑꯩꯈꯣꯏꯅ ꯃꯁꯦ ꯑꯩꯈꯣꯏꯅ ꯏꯁꯤꯡꯁꯦ ꯁꯧꯔꯒ ꯖꯣꯝ ꯍꯦꯛꯇ ꯍꯥꯞꯆꯤꯟꯕ ꯌꯥꯕ ꯅꯠꯇꯕ ꯑꯗꯨꯅ ꯑꯩꯈꯣꯏꯅ ꯁꯤ ꯌꯥꯝ ꯃꯨꯟꯅ ꯑꯩꯈꯣꯏꯅ ꯌꯦꯡꯕ ꯑꯃ ꯆꯪꯉꯦ ꯌꯦꯡꯁꯤꯟꯕ ꯑꯃ ꯆꯪꯉꯦ ꯅꯠꯇ꯭ꯔꯗꯤ ꯁꯨꯃꯥꯏꯅ ꯑꯩꯈꯣꯏꯒꯤ ꯑꯦꯛꯁꯦ ꯍꯦꯛꯇ ꯇꯥꯎ ꯌꯥꯗꯕ ꯑꯗꯣ ꯑꯩ ꯃꯌꯥꯝꯗ ꯁꯤꯅꯤ ꯎꯠꯆꯅꯤꯡꯕꯁꯦ ꯑꯗꯣ ꯑꯩ ꯃꯌꯥꯝꯗ ꯑꯩꯈꯣꯏꯒꯤ ꯌꯣꯛꯁꯦ ꯀꯃꯥꯏꯅ ꯂꯩꯒꯦ ꯍꯥꯏꯕꯗꯣ ꯑꯩ ꯃꯌꯥꯝꯗ ꯎꯠꯆꯔꯛꯀꯦ ꯑꯩꯈꯣꯏꯒꯤ ꯌꯣꯛꯁꯦ ꯁꯨꯃꯥꯏꯅ ꯂꯩꯗꯣꯏꯅꯦ ꯃꯌꯥꯝ ꯁꯨꯃꯥꯏꯅ ꯍꯥꯐ ꯕꯣꯏꯜꯗ ꯁꯨꯃꯥꯏꯅ ꯂꯩꯕ ꯑꯗꯣ ꯑꯩ ꯇꯦꯁ ꯇꯧꯔꯒ ꯃꯌꯥꯝꯗ ꯑꯩ ꯇꯦꯁꯇꯣ ꯍꯥꯏꯖꯔꯛꯑꯒꯦ ꯌꯥꯝ ꯍꯥꯎꯋꯦ ꯃꯌꯥꯝ ꯑꯩꯈꯣꯏꯒꯤ ꯉꯁꯥꯏꯒꯤ ꯑꯩꯈꯣꯏꯅ ꯚꯤꯅꯦꯒꯔꯁꯦ ꯑꯗꯨꯝ ꯑꯩꯈꯣꯏ ꯁꯣꯜꯇꯤ ꯑꯣꯏꯕꯗꯣ ꯑꯗꯨꯅ ꯑꯩꯈꯣꯏꯒꯤ ꯚꯤꯅꯦꯒꯔꯁꯤꯅ ꯃꯍꯥꯎꯁꯦ ꯍꯦꯟꯅ ꯂꯩꯍꯜꯂꯦ ꯑꯗꯣ ꯃꯁꯤ ꯌꯥꯝ ꯂꯥꯏꯕꯖꯥꯠꯅꯤ ꯃꯌꯥꯝ ꯌꯨꯝꯗ ꯑꯗꯨꯝ ꯃꯌꯥꯝꯅꯁꯨ ꯑꯗꯨꯝ ꯁꯦꯝꯕꯤꯌꯨ ꯑꯗꯨꯝ ꯑꯩꯈꯣꯏꯒꯤ ꯁꯤꯗ ꯑꯩꯈꯣꯏꯅ ꯈꯤꯇꯪ ꯂꯨꯕ ꯍꯥꯏꯕꯕꯨ ꯏꯁꯤꯡꯁꯦ ꯁꯧꯍꯜꯂꯕ ꯃꯇꯨꯡꯗ ꯑꯩꯈꯣꯏꯅ ꯏꯁꯤꯡꯁꯦ ꯁꯧꯅ ꯑꯩꯈꯣꯏꯒꯤꯅ ꯑꯦꯛꯁꯦ ꯍꯥꯞꯇꯥꯔꯗꯤ ꯑꯦꯛꯁꯦ ꯑꯩꯈꯣꯏꯅ ꯂꯣꯏꯅ ꯁꯟꯗꯣꯛꯈ꯭ꯔꯒ ꯂꯣꯏ ꯀꯥꯏꯈꯤꯅꯦꯕ ꯑꯗꯨꯗꯨꯅ ꯑꯩꯈꯣꯏꯅ ꯃꯩꯁꯦ ꯃꯨꯠꯊꯠꯂꯕ ꯃꯇꯨꯡꯗ ꯑꯩꯈꯣꯏꯅ ꯑꯦꯛꯁꯦ ꯑꯩꯈꯣꯏꯅ ꯁꯨꯃꯥꯏꯅ ꯕꯥꯎꯜꯒꯨꯝꯕ ꯃꯆꯥ ꯑꯃꯗ ꯑꯩꯈꯣꯏꯅ ꯍꯥꯞꯄꯕ ꯃꯇꯨꯡꯗ ꯑꯩꯅ ꯉꯁꯥꯏ ꯇꯧꯖꯈꯤꯕꯗꯣ ꯑꯗꯨꯃꯥꯏꯅ ꯑꯩꯈꯣꯏꯒꯤ ꯏꯁꯤꯡ ꯑꯁꯥꯕꯁꯤꯗ ꯍꯥꯞꯆꯤꯟꯕꯤꯕ ꯑꯗꯨꯒ ꯃꯤꯅꯤꯠ 2 ꯃꯈꯨꯝ ꯈꯨꯝꯖꯤꯜꯂꯒ ꯊꯝꯕꯤꯔꯒ ꯑꯗꯨꯒ ꯃꯤꯅꯤꯠ 2 ꯂꯩꯔꯕ ꯃꯇꯨꯡꯗ ꯑꯩꯈꯣꯏꯅ ꯌꯥꯝꯅ ꯑꯩꯈꯣꯏꯒꯤ ꯂꯣ ꯐ꯭ꯂꯦꯝꯗ ꯑꯩꯈꯣꯏꯅ ꯑꯃꯨꯛ ꯃꯤꯅꯤꯠ 2 ꯑꯃꯨꯛ ꯑꯩꯈꯣꯏꯅ ꯀꯩꯅꯣꯁꯦ ꯌꯦꯔꯨꯝꯁꯦ ꯐꯨꯠꯄ ꯁꯨꯃꯥꯏꯅ ꯑꯗꯨ ꯅꯠꯇ꯭ꯔꯗꯤ ꯑꯩꯈꯣꯏꯅ ꯍꯦꯟꯖꯟꯈꯤꯕ ꯑꯣꯏꯇꯥꯔꯗꯤ ꯃꯤꯅꯤꯠ 2ꯗꯒꯤ ꯍꯦꯟꯈꯤꯕ ꯑꯣꯏꯇꯥꯔꯗꯤ ꯑꯩꯈꯣꯏ ꯁꯤꯗ ꯁꯨꯃꯥꯏꯅ ꯑꯩꯈꯣꯏꯒꯤ ꯍꯥꯐ ꯕꯣꯏꯜ ꯂꯩꯔꯤꯁꯦ ꯁꯤ ꯂꯩꯔꯣꯏ ꯑꯩꯈꯣꯏꯒꯤ ꯑꯗꯨꯝ ꯑꯩꯈꯣꯏꯅ ꯌꯦꯔꯨꯝ ꯐꯨꯠꯄꯒꯤ ꯑꯗꯨꯃꯥꯏꯅ ꯑꯩꯈꯣꯏꯒꯤ ꯃꯃꯨꯠꯁꯦ ꯑꯗꯨꯃꯥꯏꯅ ꯑꯗꯨꯝ ꯂꯩꯒꯅꯤ ꯑꯗꯨ ꯁꯨꯃꯥꯏꯅ ꯑꯩꯈꯣꯏꯅ ꯍꯥꯐ ꯕꯣꯏꯜ ꯑꯣꯏꯍꯟꯒꯦ ꯍꯥꯏꯔꯗꯤ ꯃꯤꯅꯤꯠ 2 ꯑꯩꯈꯣꯏꯒꯤ ꯂꯣ ꯐ꯭ꯂꯦꯝꯗ ꯑꯩꯈꯣꯏꯅ ꯊꯣꯡꯒꯗꯕ ꯑꯗꯨ ꯁꯤꯅꯤ ꯃꯌꯥꯝ ꯑꯗꯣ ꯉꯁꯤꯒꯤꯗꯤ ꯃꯌꯥꯝ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯑꯗꯣ ꯑꯩꯈꯣꯏ ꯃꯊꯪꯒꯤ ꯑꯃꯨꯛ ꯑꯅꯧꯕ ꯚꯤꯗꯤꯑꯣ ꯑꯃ ꯄꯨꯔ ꯂꯥꯛꯄ ꯊꯨꯕ ꯐꯥꯎꯕ ꯑꯩ ꯃꯌꯥꯝ ꯉꯥꯏꯃꯤꯟꯅꯔꯁꯦ ꯑꯗꯨꯗ ꯊꯦꯡꯅꯔꯁꯦ ꯚꯤꯗꯤꯑꯣꯁꯤ ꯏꯗꯨꯀꯦꯁꯟ ꯄꯔꯄꯁꯀꯤꯗꯃꯛꯇ ꯁꯦꯝꯖꯕꯅꯤ ꯃꯌꯥꯝꯅ ꯅꯨꯡꯁꯤꯕꯤꯗꯨꯅ ꯄꯨꯛꯅꯤꯡ ꯊꯧꯒꯠꯄꯤꯌꯨ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯂꯥꯏꯛ ꯇꯧꯕꯤꯌꯨ